ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤꯁꯦꯀꯣ, 31st December ꯍꯥꯏꯇꯥꯔꯦ, ꯃꯌꯥꯝꯅ ꯕꯥꯏ ꯕꯥꯏ ꯅ꯭ꯌꯨ ꯌꯔ ꯁꯦꯂꯦꯕ꯭ꯔꯦꯁꯟ ꯇꯧꯅꯕ꯫ ꯑꯗꯣ ꯑꯩꯈꯣꯏ ꯃꯅꯤꯄꯨꯔꯗꯅ ꯌꯥꯝ ꯃꯔꯨ ꯑꯣꯏꯕ, ꯑꯩꯈꯣꯏꯒꯤ ꯃꯅꯤꯄꯨꯔꯒꯤ ꯃꯩꯇꯩꯁꯤꯡꯒꯤ ꯑꯣꯏꯕ ꯌꯥꯝꯅ ꯈ꯭ꯋꯥꯏꯗꯒꯤ ꯃꯔꯨ ꯑꯣꯏꯕ ꯑꯩꯈꯣꯏꯒꯤ ꯀꯨꯝꯍꯩꯁꯤꯡꯒꯤ ꯃꯅꯨꯡꯗ ꯑꯃ ꯑꯣꯏꯔꯤꯕ ꯏꯃꯣꯏꯅꯨ ꯏꯚꯦꯟ, ꯑꯩꯈꯣꯏꯒꯤ ꯂꯥꯠꯄꯒꯤꯀꯣ, ꯆꯥꯍꯣꯡ ꯉꯥꯍꯣꯡꯕ ꯑꯣꯏꯁꯅꯨ ꯍꯥꯏꯗꯅ ꯑꯗꯨꯃꯥꯏꯅ ꯃꯌꯥꯝꯅ ꯊꯥꯖꯅꯕꯤ ꯑꯃꯒ ꯂꯣꯏꯅꯅ, ꯑꯃꯁꯨꯡ ꯑꯩꯈꯣꯏꯒꯤ ꯆꯠꯅꯕꯤ ꯍꯥꯏꯇꯥꯔꯦꯅꯦ, ꯑꯩꯈꯣꯏꯒꯤ ꯃꯩꯇꯩꯒꯤ ꯁꯃꯥꯖꯁꯤꯅ ꯍꯦꯛ ꯂꯩꯔꯛꯄꯗꯒꯤ ꯍꯧꯔꯛꯑꯒ ꯂꯥꯠꯇꯨꯅ ꯂꯥꯛꯑꯕ ꯑꯗꯨꯝꯕ ꯏꯃꯣꯏꯅꯨ ꯂꯥꯠꯄ ꯅꯨꯃꯤꯠꯇꯨꯅꯦ ꯍꯥꯏꯇꯥꯔꯦ ꯉꯁꯤꯁꯦ, 31st ꯗꯤꯁꯦꯝꯕꯔꯁꯦ꯫ ꯑꯗꯣ ꯑꯩꯒꯤ ꯑꯣꯏꯅꯗꯤ ꯗꯥꯎ ꯌꯥꯗꯕ ꯍꯥꯏꯇꯥꯔꯦ, ꯗꯥꯎ ꯌꯥꯗꯕ ꯇꯥꯔꯦ꯫ ꯍꯥꯏꯗꯤ ꯀꯩꯅꯣꯅꯦ, ꯑꯩ ꯉꯁꯤꯁꯦ 31st ꯗꯤꯁꯦꯝꯕꯔꯁꯦ ꯊꯕꯛꯁꯦ ꯁꯨꯇꯤ ꯂꯧꯊꯣꯛꯑꯒꯦ, ꯑꯗꯨꯒ ꯁꯨꯇꯤ ꯂꯧꯊꯣꯛꯑꯒ ꯉꯁꯤꯗꯤ ꯀꯩꯝ ꯇꯧꯗ꯭ꯔꯁꯨ ꯌꯨꯝꯗ ꯑꯗꯨꯝ ꯄꯣꯊꯥꯔꯒ ꯑꯗꯨꯝ ꯂꯩꯔꯒꯦ, ꯏꯃꯣꯏꯅꯨ ꯏꯔꯥꯠꯄ ꯅꯨꯃꯤꯠꯁꯤꯗꯤ ꯈꯤꯇꯪ ꯐ꯭ꯔꯤꯗ ꯂꯩꯔꯒꯦꯅ ꯇꯧꯔꯝꯕꯅꯦ꯫ ꯑꯗꯨ ꯌꯥꯗ꯭ꯔꯦ꯫ ꯌꯥꯗ꯭ꯔꯦ ꯍꯥꯏꯕꯗꯤ ꯍꯧꯖꯤꯛ ꯑꯩ ꯁꯨꯇꯤꯗꯣ ꯀꯦꯟꯁꯦꯜ ꯇꯧꯔꯦꯕꯀꯣ꯫ ꯑꯗꯨꯅ ꯑꯩꯁꯦ ꯉꯁꯤꯁꯦ ꯊꯕꯛ ꯆꯠꯇ ꯌꯥꯗ꯭ꯔꯦ꯫ ꯑꯗꯨꯅ ꯊꯕꯛ ꯆꯠꯅꯕꯅ ꯑꯩꯁꯨ ꯍꯧꯖꯤꯛ ꯀꯟꯅ ꯂꯣꯏꯁꯤꯜꯂꯝꯕꯅꯦ꯫ ꯑꯗꯣ ꯃꯌꯥꯝꯗꯁꯨ ꯑꯗꯨꯝ ꯑꯅꯧꯕ ꯆꯍꯤ ꯂꯥꯛꯄꯁꯤꯗ ꯑꯗꯨꯝ ꯃꯇꯝ ꯃꯇꯝꯒꯤ ꯑꯣꯏꯕꯀꯣ, ꯑꯅꯧ ꯑꯅꯧꯕ ꯁꯨꯃꯥꯏꯅ ꯑꯗꯨꯝ ꯑꯩ ꯁꯤ ꯆꯦꯅꯦꯜꯁꯤꯗꯁꯨ ꯑꯗꯨꯝ ꯕ꯭ꯂꯣꯒ ꯍꯥꯏꯇꯥꯔꯦꯅꯦꯀꯣ, ꯕ꯭ꯂꯣꯒꯀꯤ ꯁ꯭ꯇꯥꯏꯜꯗ ꯚꯤꯗꯤꯑꯣꯁꯦ ꯑꯗꯨꯝ ꯁꯦꯝꯃꯒ ꯊꯥꯒꯠꯂꯛꯀꯦ꯫ ꯑꯗꯨꯒ ꯑꯅꯧ ꯑꯅꯧꯕ ꯏꯟꯐꯣꯔꯃꯦꯁꯟ ꯂꯩ ꯇꯥꯔꯒꯁꯨꯀꯣ, ꯑꯗꯨꯝ ꯁꯤꯌꯔ ꯇꯧꯒꯦꯅ ꯈꯜꯂꯒ ꯍꯥꯡꯈꯤꯕ ꯆꯦꯅꯦꯜꯁꯨꯅꯤ꯫ ꯑꯗꯨꯅ ꯃꯌꯥꯝꯅ ꯁꯤꯒꯤ ꯆꯦꯅꯦꯜꯁꯦ ꯅꯧꯅ ꯊꯦꯡꯅꯕ ꯑꯣꯏꯇꯥꯔꯒꯗꯤ ꯑꯗꯨ ꯁꯕꯁꯀ꯭ꯔꯥꯏꯕ ꯇꯧꯁꯟꯕꯤꯔꯗꯤ ꯑꯗꯨꯝ ꯃꯇꯝ ꯃꯇꯝꯒꯤ ꯑꯅꯧ ꯑꯅꯧꯕ ꯚꯤꯗꯤꯑꯣꯁꯨ ꯑꯗꯨꯝ ꯑꯩ ꯁꯤꯗꯁꯨ ꯑꯗꯨꯝ ꯂꯦꯞꯇꯅ ꯊꯥꯒꯠꯄ ꯉꯝꯅꯕ ꯑꯗꯨꯝ ꯌꯥꯝ ꯀꯟꯅ ꯍꯣꯠꯅꯔꯤ ꯑꯃꯁꯨꯡ ꯍꯣꯠꯅꯖꯒꯦ꯫ ꯑꯗꯨꯒ ꯃꯌꯥꯝ ꯑꯃ ꯑꯩꯒꯤ ꯃꯦꯟ ꯆꯦꯅꯦꯜꯗꯒꯤ ꯊꯦꯡꯅꯔꯒ ꯆꯪꯉꯛꯄ ꯄꯨꯝꯅꯃꯛꯄꯨꯁꯨ ꯑꯩꯅ ꯁꯤꯗ ꯇꯔꯥꯝꯅ ꯑꯣꯛꯆꯔꯤꯀꯣ꯫ ꯑꯗꯣ ꯉꯁꯤꯁꯦ ꯑꯩꯁꯦ ꯍꯧꯖꯤꯛ ꯄꯨꯡꯁꯦꯀꯣ, ꯀꯩꯅꯣꯅꯦꯕ, ꯇꯁꯦꯡꯅ ꯍꯥꯏꯇꯥꯔꯗꯤ ꯑꯩꯁꯦ ꯅꯥꯏꯠ ꯁꯤꯐꯅꯦꯕꯀꯣ꯫ ꯄꯨꯡ 4ꯒ ꯃꯤꯅꯤꯠ 15 ꯇꯥꯔꯦ꯫ ꯑꯩ 4:30 ꯁ꯭ꯋꯥꯏꯋꯥꯏꯗꯗꯤ ꯑꯩ ꯑꯗꯨꯝ ꯊꯣꯛꯑꯅꯤ, ꯊꯕꯛ ꯆꯠꯀꯦꯅ ꯂꯣꯏꯁꯜꯂꯦ꯫ ꯂꯣꯏꯁꯟꯕꯗꯤ ꯂꯣꯏꯔꯦ, ꯑꯌꯥꯝꯕ ꯂꯣꯏ ꯂꯣꯏꯔꯦ, ꯗ꯭ꯔꯦꯁ ꯑꯞ ꯇꯧꯕ ꯂꯣꯏꯔꯦ꯫ ꯑꯗꯨꯝ ꯍꯣꯔꯦꯟ ꯉꯥꯏꯍꯥꯛꯇꯪ ꯂꯩꯔꯀꯥꯟꯗ, ꯑꯗꯣ ꯍꯧꯖꯤꯛꯁꯦ ꯀꯩꯅꯣꯝꯃ ꯆꯥꯅꯕ ꯑꯗꯨꯝ ꯃꯦꯒꯤꯔ ꯀꯩꯅꯣꯝꯃ ꯍꯧꯖꯤꯜꯂꯒ ꯆꯥꯁꯜꯂꯒꯦ, ꯑꯗꯨꯒ ꯆꯠꯂꯒꯦꯅ ꯇꯧꯔꯝꯃꯤꯅꯦ꯫ ꯑꯗꯨꯅ ꯃꯌꯥꯝꯗꯀꯣ ꯑꯩꯅ ꯍꯣꯔꯦꯟ ꯑꯣꯐꯤꯁ ꯌꯧꯔꯀꯥꯟꯗ ꯑꯩ ꯚꯤꯗꯤꯑꯣ ꯁꯦꯝꯕ ꯌꯥꯔꯒꯅ ꯁꯦꯝꯃꯛꯑꯒꯦ, ꯑꯗꯨꯒ ꯀꯩꯒꯨꯝꯕ ꯌꯥꯈꯤꯗ ꯇꯥꯔꯒꯅ, ꯌꯥꯗ꯭ꯔꯒꯅ ꯁꯤꯒꯤ ꯃꯇꯥꯡ ꯁ꯭ꯋꯥꯏꯋꯥꯏꯗ ꯑꯗꯨꯝ ꯉꯥꯏꯍꯥꯛ ꯂꯩꯔꯒ ꯑꯩ ꯚꯤꯗꯤꯑꯣꯁꯦ ꯑꯗꯨꯝ ꯂꯣꯏꯁꯤꯟꯈ꯭ꯔꯅꯦꯕꯀꯣ꯫ ꯑꯗꯣ ꯃꯌꯥꯝ ꯄꯨꯝꯅꯃꯛꯇ ꯏꯃꯣꯏꯅꯨ ꯅꯨꯃꯤꯠꯀꯤ ꯌꯥꯏꯐ ꯄꯥꯎꯖꯦꯜꯗꯨꯁꯨ ꯄꯤꯖꯒꯦ, ꯑꯗꯨꯒ ꯑꯅꯧꯕ ꯅꯨꯡꯉꯥꯏꯕ ꯆꯍꯤ ꯂꯥꯛꯄꯁꯤꯗ ꯃꯌꯥꯝꯁꯨ ꯑꯦꯟꯖꯣꯏ ꯇꯧꯕꯤꯌꯨ, ꯑꯗꯩ ꯏꯃꯣꯏꯅꯨꯁꯨ ꯂꯥꯠꯄꯤꯌꯨ, ꯑꯗꯨꯒ ꯕꯥꯏ ꯕꯥꯏ ꯅ꯭ꯌꯨ ꯌꯔꯒꯤꯁꯨ ꯁꯦꯂꯦꯕ꯭ꯔꯦꯁꯟ ꯇꯧꯕꯤꯌꯨ꯫ ꯑꯗꯨꯕꯨ ꯆꯍꯤ ꯍꯧꯔꯛꯄ ꯑꯃꯁꯨꯡ ꯆꯍꯤ ꯂꯣꯏꯔꯛꯄ ꯁꯨꯝꯕ ꯃꯇꯝꯁꯤꯗ ꯑꯩꯈꯣꯏ ꯃꯅꯤꯄꯨꯔꯁꯦ ꯃꯔꯛ ꯃꯔꯛꯇ ꯍꯦꯛ ꯍꯦꯛ ꯑꯗꯨꯝ ꯀꯩꯅꯣꯒꯨꯝꯕ ꯅꯨꯡꯉꯥꯏꯇꯕ, ꯊꯣꯛꯍꯟꯅꯤꯡꯗꯕ ꯊꯧꯗꯣꯛ ꯌꯥꯝ ꯊꯣꯛꯀꯜꯂꯤꯀꯣ꯫ ꯑꯗꯨꯝꯕꯗꯣ ꯊꯣꯛꯇꯕ ꯑꯣꯏꯔꯁꯅꯨ꯫ ꯑꯗꯣ ꯃꯌꯥꯝ ꯄꯨꯝꯅꯃꯛꯇ ꯑꯩꯅ ꯑꯗꯨꯃꯥꯏꯅ ꯑꯐꯕ ꯌꯥꯏꯐ ꯄꯥꯎꯖꯦꯜꯗꯨ ꯄꯤꯖꯒꯦ꯫ ꯑꯗꯨꯒ ꯀꯩꯅꯣꯁꯦ, ꯆꯦꯅꯦꯜꯁꯤꯗꯁꯨ ꯚꯤꯗꯤꯑꯣꯁꯦ ꯃꯇꯝ ꯃꯇꯝꯒꯤ ꯈꯔ ꯈꯔ ꯑꯗꯨꯝ ꯊꯥꯒꯠꯄ ꯉꯝꯅꯕ ꯑꯩꯅ ꯁꯦꯝꯕ ꯑꯗꯨꯝꯕ ꯚꯤꯗꯤꯑꯣꯅꯤ꯫ ꯑꯗꯣ ꯃꯌꯥꯝ, ꯉꯁꯤꯗꯤ ꯑꯩꯁꯦ ꯍꯧꯖꯤꯛꯁꯦ 31st ꯗꯤꯁꯦꯝꯕꯔꯁꯦ ꯉꯁꯤꯗꯤ ꯁꯦꯂꯦꯕ꯭ꯔꯦꯠ ꯇꯧꯕ ꯐꯪꯉꯣꯏꯗꯣꯔꯦ꯫ ꯑꯗꯨꯝ ꯍꯣꯔꯦꯟ ꯋꯥꯏ ꯑꯩ ꯑꯗꯨꯝ ꯑꯣꯐꯤꯁꯇꯒꯤ ꯑꯗꯨꯝ ꯕ꯭ꯔꯦꯛꯀꯨꯝꯕ ꯃꯇꯝꯗ ꯑꯗꯨꯝ ꯄꯨꯡ 12 ꯇꯥꯔꯛꯄ ꯑꯗꯥꯏꯋꯥꯏꯗꯨꯗ ꯃꯌꯥꯝꯗ ꯋꯤꯁ ꯄꯤꯔꯛꯄ ꯌꯥꯕ꯭ꯔꯥ ꯌꯦꯡꯒꯦ꯫ ꯑꯗꯨ ꯌꯥꯗ꯭ꯔꯒꯁꯨ ꯃꯌꯥꯝꯅ ꯁꯦꯂꯦꯕ꯭ꯔꯦꯠ ꯇꯧꯕꯗꯣ ꯐꯦꯁꯕꯨꯛꯇ ꯅꯠꯇ꯭ꯔꯒ ꯌꯨꯇ꯭ꯌꯨꯕꯇ, ꯑꯇꯣꯞꯄ ꯑꯇꯣꯞꯄ ꯃꯐꯝꯁꯤꯡꯗ, ꯄ꯭ꯂꯦꯠꯐꯣꯝꯁꯤꯡꯗ ꯃꯌꯥꯝꯅ ꯁꯦꯂꯦꯕ꯭ꯔꯦꯠ ꯇꯧꯕꯗꯣ ꯌꯦꯡꯉꯀꯥꯟꯗ ꯑꯩꯁꯨ ꯑꯦꯟꯖꯣꯏ ꯇꯧꯖꯔꯒꯦ꯫ ꯑꯗꯣ ꯃꯌꯥꯝꯁꯨ ꯍꯣꯔꯦꯟ ꯉꯁꯤꯒꯤ ꯚꯤꯗꯤꯑꯣꯁꯦ ꯊꯦꯡꯅꯕ ꯃꯇꯝꯗ, ꯀꯩꯒꯨꯝꯕ ꯉꯁꯤꯒꯤ ꯅꯨꯃꯤꯠꯁꯤꯗ ꯊꯦꯡꯅꯗ꯭ꯔꯒꯁꯨ, ꯅꯣꯡꯉꯥꯜꯂꯒ ꯊꯦꯡꯅꯔꯒꯁꯨ, ꯑꯗꯨꯝ ꯃꯌꯥꯝ ꯀꯃꯦꯟ ꯑꯃꯃꯝꯇꯪ, ꯋꯤꯁ ꯑꯃꯃꯝꯇꯪ, ꯍꯦꯄꯤ ꯅ꯭ꯌꯨ ꯌꯔ ꯍꯥꯏꯗꯅ ꯋꯤꯁ ꯑꯃꯃꯝꯇꯪ ꯄꯤꯁꯤꯟꯕꯤꯔꯝꯃꯣ꯫ ꯑꯗꯨꯝ ꯑꯩꯈꯣꯏ ꯆꯦꯅꯦꯜꯁꯤꯗ ꯚꯤꯗꯤꯑꯣ ꯌꯦꯡꯉꯒ ꯑꯗꯨꯝ ꯆꯠꯈꯤꯕ ꯈꯛꯇ ꯅꯠꯇꯕꯀꯣ, ꯀꯃꯦꯟ ꯇꯧꯔꯒ, ꯏꯟꯇꯔꯦꯛ ꯇꯧꯔꯀꯥꯟꯗ, ꯋꯥꯔꯤ ꯋꯥꯇꯥꯏ ꯁꯥꯟꯅꯔꯒ ꯑꯩꯈꯣꯏ ꯍꯦꯟꯅ ꯑꯐꯕ ꯃꯔꯤ ꯕꯣꯟꯗꯤꯡꯗꯣ ꯂꯩꯅꯕ, ꯑꯗꯨꯝꯕ ꯐꯒꯠꯅꯕꯒꯤꯗꯃꯛꯇ ꯑꯩ ꯃꯌꯥꯝꯗ ꯔꯤꯀ꯭ꯋꯦꯁ ꯇꯧꯖꯔꯤ꯫ ꯑꯗꯣ ꯀꯩꯅꯣ, ꯑꯩ ꯍꯧꯖꯤꯛꯁꯦ ꯄꯨꯡꯁꯨ ꯊꯦꯡꯖꯤꯜꯂꯛꯄꯒ ꯑꯩ ꯄ꯭ꯔꯤꯄꯦꯌꯔ ꯇꯧꯔꯒ ꯆꯠꯅꯕ ꯄ꯭ꯔꯤꯄꯦꯌꯔ ꯇꯧꯔꯒꯦ꯫ ꯍꯣꯔꯦꯟ ꯀꯩꯒꯨꯝꯕ ꯌꯥꯔꯒꯗꯤ ꯑꯩ ꯚꯤꯗꯤꯑꯣꯁꯦ ꯑꯣꯐꯤꯁ ꯌꯧꯔꯒ ꯑꯃꯨꯛ ꯃꯈꯥꯗ ꯑꯃꯨꯛ ꯍꯥꯞꯄꯒꯦ꯫ ꯀꯩꯒꯨꯝꯕ ꯌꯥꯈꯤꯗ꯭ꯔꯒꯅ ꯚꯤꯗꯤꯑꯣꯁꯦ ꯃꯇꯥꯡ ꯁ꯭ꯋꯥꯏꯗ ꯂꯣꯏꯁꯤꯜꯂꯒꯦ꯫ ꯃꯌꯥꯝ, ꯑꯣꯐꯤꯁꯄꯨꯗꯤ ꯌꯧꯔꯦꯕꯀꯣ, ꯑꯗꯣ ꯀꯩꯅꯣ ꯇꯧꯋꯦ, ꯊꯕꯛ ꯍꯧꯗ꯭ꯔꯤ꯫ ꯆꯥ ꯑꯝꯇ ꯊꯛꯀꯦꯅ ꯆꯥ ꯒ꯭ꯂꯥꯁ ꯑꯝꯇꯪ ꯊꯛꯏ꯫ ꯃꯝꯗꯤ ꯃꯝꯗꯣꯔꯦ꯫ ꯀꯩꯅꯣ ꯇꯧꯋꯦ, ꯌꯦꯡꯍꯜꯂꯛꯀꯦ ꯃꯅꯤꯡꯗ ꯑꯣꯟꯊꯣꯛꯑꯀꯥꯟꯗ꯫ ꯃꯝꯗ꯭ꯔꯤ꯫ ꯅꯨꯡꯁꯥ ꯁꯥꯔꯤ ꯍꯥꯏꯇꯥꯔꯦ, ꯅꯨꯡꯁꯥ ꯁꯥꯔꯤ꯫ ꯑꯗꯣ ꯅꯨꯡꯁꯥ ꯁꯥꯔꯤꯁꯦ ꯇꯥꯏꯃꯤꯡꯁꯦ ꯌꯦꯡꯉꯨꯀꯣ, ꯄꯨꯡ ꯀꯌꯥ ꯇꯥꯔꯒꯦ ꯌꯦꯡꯉꯨ꯫ ꯍꯧꯖꯤꯛ ꯅꯨꯃꯤꯗꯥꯡꯒꯤ ꯄꯨꯡ 6 ꯇꯥꯔꯕꯅꯤꯀꯣ꯫ ꯑꯩꯈꯣꯏ ꯃꯅꯤꯄꯨꯔꯗꯗꯤ ꯁꯤ ꯄꯨꯡꯃꯝ ꯃꯝꯃꯝꯃꯗꯕꯅꯤ꯫ ꯑꯗꯣ ꯍꯧꯖꯤꯛꯁꯤꯗ ꯃꯝꯗ꯭ꯔꯤ꯫ ꯀꯦꯐꯦꯇꯦꯔꯤꯌꯥꯗ ꯆꯥ ꯒ꯭ꯂꯥꯁ ꯑꯝꯇ ꯊꯛꯀꯦꯅ ꯐꯝꯃꯝꯕꯅꯦ꯫ ꯆꯪꯉꯅꯤ, ꯇꯥꯏꯃꯤꯡꯕꯨꯗꯤ ꯌꯧꯔꯕꯅꯦ꯫ ꯆꯥ ꯒ꯭ꯂꯥꯁ ꯑꯃ ꯊꯛ ꯂꯣꯏꯔ ꯆꯪꯉꯅꯤ꯫ ꯉꯁꯤꯗꯤ ꯚꯤꯗꯤꯑꯣꯁꯦ ꯊꯥꯒꯠꯂꯛꯑꯔꯣꯏꯒꯦ꯫ ꯍꯣꯔꯦꯟ ꯅꯨꯃꯤꯗꯥꯡ ꯌꯥꯔꯗꯤ ꯑꯩꯈꯣꯏꯒꯤ ꯅ꯭ꯌꯨ ꯌꯔꯒꯤ ꯀꯩꯀꯩ ꯃꯌꯥꯝ ꯀꯩꯅꯣ ꯇꯧꯕꯗꯣ, ꯁꯦꯂꯦꯕ꯭ꯔꯦꯠ ꯇꯧꯕꯗꯣ ꯌꯥꯔꯗꯤ ꯎꯍꯟꯕ ꯌꯥꯕ꯭ꯔꯥ ꯌꯦꯡꯒꯦ, ꯎꯍꯜꯂꯛꯀꯦ꯫ ꯑꯗꯨꯒ ꯎꯍꯟꯕ ꯌꯥꯗ꯭ꯔꯒꯅ ꯍꯌꯦꯡ ꯑꯗꯨꯝ ꯊꯥꯔꯛꯑꯒꯦ꯫ ꯉꯁꯤꯗꯤ ꯚꯤꯗꯤꯑꯣ ꯁꯦꯝꯕ ꯃꯇꯝ ꯂꯩꯇ꯭ꯔꯦ꯫ ꯍꯧꯖꯤꯛ ꯑꯣꯐꯤꯁꯄꯨꯗꯤ ꯌꯧꯔꯦ꯫ ꯆꯥ ꯒ꯭ꯂꯥꯁ ꯑꯃ ꯊꯛꯄ ꯂꯣꯏꯔꯒ ꯆꯪꯉꯅꯤ꯫ ꯆꯉꯥꯡ ꯑꯣꯏꯅ ꯊꯛꯑꯦ, ꯀꯩꯅꯣ ꯇꯧꯗꯦ꯫ ꯀꯣꯐꯤ ꯀꯩꯀꯩꯗ ꯂꯩꯌꯦꯕꯀꯣ, ꯑꯗꯨ ꯑꯣꯏꯇꯥꯔꯁꯨ ꯌꯥꯝ ꯀꯟꯅ ꯍꯩꯅꯗꯦ ꯑꯩꯗꯤ꯫ ꯑꯗꯣ ꯌꯥꯝꯅ ꯃꯇꯝꯁꯤꯁꯨ ꯉꯟꯕꯨꯗꯤ ꯉꯟꯕꯗꯤ ꯑꯣꯏꯗ꯭ꯔꯦ꯫ ꯄꯨꯡ 6 ꯇꯥꯏꯁꯦ, ꯄꯨꯡ 6ꯁꯤꯗ ꯉꯥꯜꯂꯤꯁꯦ꯫ ꯑꯩꯈꯣꯏ ꯃꯅꯤꯄꯨꯔꯗꯗꯤ ꯄꯨꯡ ꯃꯝꯕꯁꯦ 6:30 ꯑꯗꯨꯋꯥꯏꯗ ꯃꯝꯃꯦꯕꯀꯣ꯫ ꯑꯗꯨꯗ 4:30, 6:30, ꯄꯨꯡ 2ꯃꯨꯛꯇꯤ ꯈꯦꯠꯅꯕ ꯃꯥꯜꯂꯦꯀꯣ ꯃꯝꯕꯁꯦ꯫ ꯁꯤꯗꯅ ꯄꯨꯡ 2ꯃꯨꯛꯇꯤ꯫ ꯑꯗꯨꯅ ꯅꯨꯃꯤꯗꯥꯡꯒꯤ ꯆꯥꯛꯀ ꯊꯣꯡꯕꯁꯦ ꯑꯩꯅ ꯑꯗꯨꯝ ꯊꯦꯡ ꯊꯦꯡꯅ ꯑꯗꯨꯝ ꯄꯨꯡ 9ꯒ ꯇꯥꯔ ꯊꯣꯡꯕꯁꯦ ꯌꯥꯝ ꯀꯟꯅ ꯊꯦꯡꯗ꯭ꯔꯤꯕ ꯑꯗꯨꯃꯥꯏꯅ ꯈꯜꯂꯦ ꯋꯥꯈꯜꯁꯤꯗꯀꯣ, ꯃꯝꯕ ꯀꯨꯏꯗ꯭ꯔꯤꯕꯅꯤꯅ꯫ ꯑꯗꯣ ꯌꯨꯝꯗꯗꯤ ꯄꯨꯡ 9ꯒ ꯇꯥꯔꯗꯤ ꯑꯁ ꯃꯌꯥꯝ ꯇꯨꯝꯃꯒ ꯃꯤꯀꯞ ꯑꯗꯨꯝ ꯊꯣꯛꯅꯕꯕꯨ ꯌꯥꯎꯔꯅꯤ꯫ ꯍꯧꯖꯤꯛ ꯄꯨꯡ 6 ꯇꯥꯔꯦ ꯌꯦꯡꯉꯨꯀꯣ, ꯍꯧꯖꯤꯛ ꯘꯔꯤꯗ ꯎꯔꯤꯁꯦ ꯄꯨꯡ 6 ꯇꯥꯔꯦꯅ, ꯁꯤꯐꯥꯎꯗ ꯀꯩꯅꯣ ꯇꯧꯗꯦꯕ, ꯃꯝꯗ꯭ꯔꯦꯕꯀꯣ꯫ ꯃꯄꯥꯟꯗ ꯄꯨꯡꯉꯥꯟ ꯉꯥꯜꯂꯦ ꯍꯥꯏꯇꯥꯔꯦ꯫ ꯑꯩꯈꯣꯏ ꯁꯟꯗꯥ ꯌꯥꯆꯪꯉꯛꯄ ꯂꯩꯗꯥꯏ, ꯅꯨꯃꯤꯠ ꯆꯪꯈꯤꯕꯒꯤ ꯇꯥꯏꯃꯤꯡꯗꯣ, ꯑꯗꯨꯃꯥꯏꯅ ꯇꯧꯕꯇ ꯉꯥꯏꯔꯤ꯫ ꯑꯗꯣ ꯉꯁꯤꯒꯤ ꯀꯩꯅꯣꯁꯤꯗꯤ, ꯁꯤꯒꯤ ꯍꯧꯖꯤꯛꯀꯤ ꯚꯤꯗꯤꯑꯣ ꯃꯇꯦꯛꯁꯤꯗꯤ ꯐ꯭ꯔꯟꯠ ꯀꯦꯃꯦꯔꯥꯗꯒꯤ ꯀꯥꯞꯄꯅꯤꯅ ꯈꯤꯇꯪ ꯃꯝꯁꯤꯜꯂꯛꯄꯒꯤꯗꯤ, ꯁꯟꯗꯥ ꯑꯣꯏꯕꯒꯤ ꯃꯌꯦꯛꯇꯤ ꯈꯤꯇꯪ ꯁꯦꯡꯕꯗꯤ ꯋꯥꯠꯂꯅꯤ꯫ ꯑꯗꯣ ꯃꯌꯥꯝ ꯑꯦꯗꯖꯁ ꯇꯧꯃꯤꯟꯅꯔꯁꯤ꯫ ꯀꯦꯐꯦꯇꯦꯔꯤꯌꯥꯁꯦ, ꯑꯩꯈꯣꯏ ꯀꯦꯐꯦꯇꯦꯔꯤꯌꯥꯁꯦ ꯌꯥꯝ ꯆꯥꯎꯗꯤ ꯌꯥꯝ ꯆꯥꯎꯋꯦ꯫ ꯑꯗꯣ ꯍꯧꯖꯤꯛꯇꯤ ꯃꯤ 31ꯀꯤꯀꯣ, ꯅ꯭ꯌꯨ ꯌꯔ ꯃꯌꯥꯒꯤ ꯃꯤ ꯃꯌꯥꯝ ꯁꯨꯇꯤ ꯂꯣꯏ ꯂꯧꯅꯈꯤꯕꯒꯤ ꯃꯤ ꯌꯥꯝ ꯂꯩꯇꯦꯕꯀꯣ꯫ ꯍꯧꯖꯤꯛꯇꯤ ꯃꯤ ꯇꯥꯛ ꯇꯥꯛꯑꯦ ꯑꯣꯐꯤꯁꯁꯦ꯫ ꯑꯣꯐꯤꯁ ꯆꯪꯉꯨꯔꯦ, ꯑꯗꯨꯒ ꯂꯣꯒꯏꯟ ꯇꯧꯁꯜꯂꯝꯃꯒ ꯊꯣꯛꯂꯛꯑꯦ꯫ ꯊꯕꯛꯇꯤ ꯑꯃꯐꯥꯎ ꯍꯧꯔꯝꯗꯦ, ꯂꯣꯒꯏꯟ ꯇꯧꯁꯟ ꯊꯝꯃꯝꯃꯦ꯫ ꯑꯗꯣ ꯃꯄꯥꯟ ꯊꯣꯛꯂꯛꯑ ꯐꯝ ꯂꯩꯕꯅꯦꯕ, ꯂꯥꯛꯄꯒꯤ ꯉꯥꯏꯍꯥꯛ ꯄꯣꯊꯥꯒꯦꯅ꯫ ꯑꯗꯣ ꯌꯦꯡꯍꯜꯂꯛꯀꯦ꯫ ꯃꯤꯗꯣ ꯑꯝꯇ ꯂꯩꯇꯦ ꯍꯥꯏꯇꯥꯔꯦ꯫ ꯄꯨꯡꯍꯥꯡ ꯍꯥꯡꯉꯦ꯫ ꯆꯥꯎꯈ꯭ꯔꯕ ꯀꯦꯐꯦꯇꯦꯔꯤꯌꯥꯁꯦ ꯃꯤ ꯄꯤꯛ ꯊꯟꯕꯅꯦꯕ꯫ ꯅꯨꯃꯤꯗꯥꯡ ꯆꯥꯛꯀ ꯆꯥꯕ ꯇꯥꯏꯃꯤꯡꯗꯗꯤ ꯁꯤꯁꯦ ꯃꯌꯥꯝꯁꯦ ꯀ꯭ꯔꯤꯛ ꯀ꯭ꯔꯤꯛ ꯏꯟꯅꯕꯅꯦ ꯍꯥꯏꯇꯥꯔꯦ꯫ ꯑꯗꯣ ꯉꯁꯤꯗꯤ ꯀꯩꯁꯨ ꯏꯟꯅꯔꯔꯣꯏ꯫ ꯉꯁꯤꯗꯤ ꯅ꯭ꯌꯨ ꯌꯔꯒꯤ, ꯈ꯭ꯔꯤꯁꯃꯥꯁꯀꯤ ꯂꯣꯏꯅ ꯁꯨꯇꯤ ꯂꯣꯏ ꯂꯧꯅꯗꯅ ꯑꯌꯥꯝꯕ ꯃꯤ ꯑꯅꯤ ꯑꯍꯨꯝ ꯈꯛ ꯇꯔꯛ ꯇꯔꯛ ꯂꯩꯔꯦ꯫ ꯑꯩꯁꯨ ꯎꯄꯥꯏ ꯂꯩꯇ ꯂꯥꯛꯑꯦ꯫ ꯑꯗꯣ ꯅꯨꯃꯤꯠꯇꯤ ꯇꯥꯁꯜꯂꯛꯑꯦ꯫ ꯅꯨꯃꯤꯠ ꯇꯥꯁꯜꯂꯛꯀꯗꯧꯔꯦ꯫ ꯃꯝꯁꯤꯜꯂꯛꯑꯅꯤ꯫ ꯑꯍꯤꯡꯗ ꯃꯀꯨ ꯑꯣꯏꯔꯒ ꯑꯊꯦꯡꯕꯗ ꯊꯥꯕꯜ ꯐꯒꯠꯂꯛꯄꯩ ꯃꯑꯣꯡꯅꯦ꯫ ꯑꯗꯣ ꯁꯤꯒꯤ ꯚꯤꯗꯤꯑꯣ ꯃꯇꯦꯛꯁꯤ, ꯍꯧꯖꯤꯛꯀꯤ ꯃꯇꯦꯛꯁꯤꯃꯗꯤ ꯁ꯭ꯋꯥꯏꯋꯥꯏꯗ ꯑꯃꯨꯛ ꯀꯩꯅꯣ ꯇꯧꯔꯒꯦ, ꯂꯣꯏꯁꯤꯜꯂꯒꯦ꯫ ꯑꯗꯨꯒ ꯍꯣꯔꯦꯟ ꯀꯩꯒꯨꯝꯕ ꯕ꯭ꯔꯦꯛ ꯊꯣꯛꯂꯛꯄ ꯇꯥꯏꯃꯤꯡꯗ ꯅ꯭ꯌꯨ ꯌꯔꯒꯤ 31ꯀꯤ ꯑꯩꯈꯣꯏꯒꯤ ꯄꯨꯡ 12 ꯂꯥꯟꯊꯔꯛꯄꯒꯤꯗꯣ, ꯑꯗꯥꯏꯋꯥꯏꯗꯨꯗ ꯅ꯭ꯌꯨ ꯌꯔꯒꯤ ꯃꯤ ꯃꯌꯥꯝ ꯁꯦꯂꯦꯕ꯭ꯔꯦꯠ ꯇꯧꯕ ꯈꯣꯠꯄꯗꯣ ꯎꯍꯟꯕ ꯌꯥꯔꯗꯤ ꯎꯍꯜꯂꯛꯀꯦ, ꯌꯥꯗ꯭ꯔꯒꯗꯤ ꯑꯁꯤꯒꯤ ꯚꯤꯗꯤꯑꯣ ꯃꯇꯦꯛꯁꯤꯗ ꯑꯗꯨꯝ ꯂꯣꯏꯁꯤꯜꯂꯒꯦ꯫ ꯑꯗꯣ ꯚꯤꯗꯤꯑꯣꯗꯤ ꯉꯁꯤ 31 ꯊꯥꯒꯠꯂꯛꯑꯔꯣꯏ, ꯍꯌꯦꯡ ꯗꯦꯠ 1ꯗꯀꯣ, ꯅ꯭ꯌꯨ ꯌꯔ ꯅꯨꯃꯤꯠꯇ ꯑꯣꯏꯅ ꯊꯥꯒꯠꯂꯛꯑꯒꯦ꯫ ꯚꯤꯗꯤꯑꯣꯁꯦ ꯌꯥꯝ ꯀꯟꯅꯕꯨꯗꯤ ꯏꯗꯤꯠ ꯇꯧꯅꯤꯡꯉꯥꯏꯕꯨꯗꯤ ꯂꯩꯇꯦ, ꯑꯗꯨꯁꯨ ꯁꯦꯝꯕ ꯈꯣꯠꯄ ꯀꯩꯅꯣ ꯆꯦꯛ ꯇꯧꯕꯒꯤ ꯃꯇꯝꯗꯣ ꯂꯩꯇ꯭ꯔꯦ꯫ ꯍꯧꯖꯤꯛꯇꯤ ꯁꯤ ꯌꯧꯔꯕꯅꯤꯅ ꯁꯦꯝꯗꯣꯛ ꯁꯦꯝꯖꯤꯟꯗꯣ ꯈꯤꯇꯪ ꯃꯤꯅꯤꯠ 5-10ꯗꯤ ꯑꯗꯨꯝ ꯆꯪꯒꯅꯦꯕꯀꯣ꯫ ꯑꯗꯨꯗꯣ ꯑꯩ ꯈꯤꯇꯪ ꯐꯔꯛ ꯇꯥꯗꯧ ꯃꯥꯜꯂꯦ, ꯑꯗꯨꯅ ꯍꯌꯦꯡ ꯑꯗꯨꯝ ꯇꯧꯔꯛꯑꯒꯦ꯫ ꯑꯗꯨꯗꯤ ꯁ꯭ꯋꯥꯏꯋꯥꯏꯗ ꯃꯇꯦꯛꯁꯤ ꯑꯃꯨꯛ ꯂꯣꯏꯁꯤꯜꯂꯒꯦ꯫ ꯍꯣꯔꯦꯟ ꯌꯥꯔꯒꯗꯤ ꯍꯥꯞꯄꯛꯑꯒꯦ, ꯌꯥꯗ꯭ꯔꯒꯅ ꯁꯤ ꯃꯇꯦꯛ ꯃꯇꯥꯡꯁꯤꯗ ꯚꯤꯗꯤꯑꯣꯁꯤ ꯑꯗꯨꯝ ꯂꯣꯏ ꯂꯣꯏꯁꯤꯜꯂꯛꯑꯒꯦ꯫ ꯆꯥꯛ ꯆꯥꯕ ꯃꯇꯝ ꯌꯧꯔꯦ꯫ ꯆꯥꯛ ꯆꯥꯒꯦꯅ ꯇꯧꯔꯤ꯫ ꯑꯗꯣ ꯎꯍꯜꯂꯛꯀꯦ ꯆꯥꯛꯁꯦꯀꯣ꯫ ꯃꯣꯏꯒꯤ ꯆꯥꯛꯁꯦ ꯏꯟꯁꯥꯡ ꯀꯩꯅꯣ ꯑꯃꯈꯛꯇ ꯄꯤꯌꯦꯕꯀꯣ, ꯌꯦꯟ ꯊꯣꯡꯕ ꯑꯃꯅꯦ, ꯇꯟ ꯑꯅꯤ ꯑꯃꯅꯦ, ꯑꯗꯨꯒ ꯀꯥꯡꯉꯧꯒꯨꯝꯕ ꯑꯃ ꯄꯤꯌꯦ꯫ ꯁꯤꯗ 95ꯅꯦ꯫ ꯁꯤ ꯃꯃꯜꯁꯦ ꯌꯥꯝ ꯇꯥꯡꯕ꯭ꯔꯥ ꯍꯣꯡꯕ꯭ꯔꯥ ꯑꯃꯨꯛ ꯎꯍꯜꯂꯛꯀꯦ꯫ ꯁꯤꯒꯤ ꯀꯩꯅꯣꯁꯤꯗꯩꯁꯤꯗ 95ꯗ ꯑꯣꯏꯅ ꯌꯦꯟ ꯊꯣꯡꯕꯅꯦ, ꯇꯟꯅꯦ, ꯀꯥꯡꯉꯧꯒꯨꯝꯕ ꯑꯃꯒ ꯆꯥꯛꯀ ꯄꯤꯕ ꯁꯤꯗꯩꯁꯤꯗ꯫ ꯃꯌꯥꯝꯁꯨ ꯂꯣꯏ ꯆꯥꯅꯔꯦ꯫ ꯑꯁꯣꯝ ꯅꯥꯀꯟꯗ ꯃꯥꯏ ꯃꯥꯏ ꯊꯣꯛꯄ ꯆꯥꯅꯔꯦ꯫ ꯉꯁꯤꯗꯤ ꯃꯤ ꯌꯥꯝ ꯍꯥꯡꯉꯦ꯫ ꯑꯗꯣ ꯁꯣꯝ ꯅꯥꯀꯟꯗꯗꯤ ꯃꯤ ꯃꯌꯥꯝ ꯑꯃꯗꯤ ꯂꯩ ꯁ꯭ꯋꯥꯏꯋꯥꯏꯗ꯫ ꯆꯥꯛ ꯑꯝꯇ ꯆꯥꯊꯣꯛꯈꯤꯒꯦ, ꯑꯗꯨꯒ ꯍꯣꯔꯦꯟ ꯆꯥꯕ ꯂꯣꯏꯔꯀꯥꯟꯗ ꯑꯇꯣꯞꯄ, ꯍꯣꯔꯦꯟ ꯅꯨꯃꯤꯗꯥꯡ ꯌꯥꯔꯗꯤ 12ꯒꯤ ꯑꯗꯥꯏꯋꯥꯏꯗ ꯑꯃꯨꯛ, ꯍꯧꯖꯤꯛꯇꯤ ꯄꯨꯡ 9:30, 10 ꯇꯥꯗꯣꯏ ꯇꯧꯕꯇ ꯉꯥꯏꯔꯤ꯫ ꯑꯗꯨꯒ ꯑꯃꯨꯛ ꯃꯈꯥ ꯑꯃꯨꯛ ꯚꯤꯗꯤꯑꯣꯁꯦ ꯌꯥꯔꯗꯤ ꯑꯃꯨꯛ ꯅꯝꯃꯛꯑꯒꯦ꯫ ꯃꯌꯥꯝ, ꯄꯨꯡ 12:30ꯒꯤ ꯇꯥꯏꯃꯤꯡꯗꯣ ꯆꯥꯟꯅꯈꯤꯗ꯭ꯔꯦ꯫ ꯁꯦꯂꯦꯕ꯭ꯔꯦꯁꯟ ꯇꯧꯕꯗꯣ ꯑꯩ ꯚꯤꯗꯤꯑꯣ ꯍꯥꯄꯛꯀꯦ ꯇꯧꯕꯗꯣ ꯍꯥꯄꯛꯇ꯭ꯔꯦꯕꯀꯣ꯫ ꯍꯧꯖꯤꯛ ꯊꯕꯛ ꯍꯜꯂꯛꯄ ꯃꯇꯝꯅꯤ, ꯒꯥꯔꯤꯗ ꯍꯜꯂꯛꯏ꯫ ꯀꯩꯅꯣ, ꯄꯨꯡ 3:30, 4ꯕꯨ ꯇꯥꯗꯧꯔꯦ꯫ ꯑꯗꯣ ꯁꯤꯗꯒꯤꯗꯤ ꯑꯃꯨꯛ ꯌꯨꯝ ꯌꯧꯕꯗ ꯊꯦꯡꯉꯅꯤ꯫ ꯄꯨꯡ 4 ꯇꯥꯕ ꯍꯥꯏꯁꯦ ꯀꯩꯅꯣ ꯇꯧꯔꯅꯤꯅꯀꯣ, ꯃꯅꯤꯄꯨꯔꯗꯗꯤ ꯅꯣꯡ ꯉꯥꯜꯂꯝꯃꯅꯤ꯫ ꯑꯌꯨꯛꯀꯤ ꯑꯗꯨꯝ ꯑꯩꯈꯣꯏꯒꯤ ꯅꯨꯃꯤꯠ ꯃꯉꯥꯜ ꯎꯗ꯭ꯔꯒꯁꯨ ꯉꯥꯟꯊꯣꯔꯛꯄꯗꯣ ꯑꯗꯨꯃꯥꯏꯅꯗꯤ ꯑꯣꯏꯔꯝꯃꯗꯣꯏꯅꯦ꯫ ꯑꯗꯨꯅ ꯍꯜꯂꯛꯄ ꯃꯇꯝꯁꯨ ꯌꯧꯔꯦ, ꯊꯦꯡꯉꯦ꯫ ꯑꯗꯣ ꯉꯁꯤꯒꯤꯗꯤ ꯚꯤꯗꯤꯑꯣꯁꯦ ꯁ꯭ꯋꯥꯏꯋꯥꯏꯗ ꯂꯣꯏꯁꯤꯜꯂꯒꯦ꯫ ꯑꯗꯨꯒ ꯍꯌꯦꯡ ꯑꯃꯨꯛꯀ ꯑꯃꯨꯛ ꯃꯊꯪ ꯁꯨꯇꯤ ꯐꯪꯕꯒꯨꯝꯕ ꯑꯗꯨꯒ ꯇꯥꯟꯖꯥ ꯆꯥꯕ ꯇꯥꯏꯃꯤꯡ ꯑꯃꯗ ꯑꯃꯨꯛꯀ ꯑꯃꯨꯛ ꯁꯦꯝꯃꯛꯑꯒꯦ꯫